ꯏꯀꯥꯏꯕꯅꯤ ꯇꯁꯦꯡꯅ ꯅꯨꯄꯤꯗꯨ ꯃꯃꯥꯏꯒꯗꯨ ꯕꯪ ꯕꯪ ꯍꯦꯛ ꯁꯥꯒꯠꯂꯕꯅꯤ꯫ ꯑꯗꯨꯕꯨ ꯀꯔꯤꯁꯨ ꯇꯧꯈꯤꯗꯒꯨꯝ ꯃꯃꯥꯏ ꯅꯣꯟꯊ ꯂꯩ꯫ ꯁꯥꯌꯣꯟꯕ ꯅꯨꯄꯤꯗꯨꯗ ꯌꯦꯡ ꯌꯦꯡꯅ ꯐꯝꯂꯝꯕꯗꯒꯤ ꯐꯨꯛ ꯍꯧꯒꯠꯈ꯭ꯔꯦ꯫ "ꯊꯣꯏ, ꯅꯥꯎꯇꯣꯟꯗꯣ ꯕꯕꯥꯅꯅꯦ, ꯃꯇꯨꯡꯗ ꯑꯗꯨꯃꯥꯏ ꯍꯥꯏꯔꯗꯤ ꯐꯨꯅꯤ ꯍꯥꯏꯌꯨꯀꯣ," ꯍꯥꯏꯔꯒ ꯆꯥꯛꯈꯨꯝꯗꯨꯗꯒꯤ ꯊꯣꯔꯛꯏ꯫ ꯃꯊꯟꯇꯁꯨ ꯁꯣꯟꯈꯤꯕꯅꯤ꯫ "ꯕꯦꯔꯥꯒꯤ ꯅꯨꯄꯤꯅꯤ꯫ ꯁꯣꯅꯣ ꯆꯨꯗꯦ ꯍꯥꯏꯕꯗꯤ ꯌꯥꯔꯣꯏ ꯃꯁꯤ꯫ ꯍꯥꯏꯗꯣꯔꯛꯄꯅ ꯑꯃ, ꯇꯧꯊꯣꯔꯛꯄꯅ ꯑꯃ꯫" ꯁꯣꯝꯗ ꯁꯅꯥꯉꯥꯟꯕ ꯕꯦꯜꯀꯣꯅꯤꯗꯨꯗ ꯆꯤꯌꯔ ꯑꯃ ꯊꯥꯗꯨꯅ ꯐꯝꯂꯒ ꯑꯃꯝꯕꯇꯅ ꯀꯨꯞꯁꯤꯟꯈ꯭ꯔꯕ ꯑꯇꯤꯌꯥ ꯃꯥꯕꯨ ꯌꯦꯡꯗꯨꯅ ꯂꯩꯔꯤ꯫ "ꯅꯪ ꯂꯩꯔꯝꯂꯕ ꯑꯩꯅ ꯉꯁꯤ ꯋꯥꯔꯤꯕꯁꯦ ꯋꯥꯔꯝꯂꯣꯏ꯫ ꯑꯋꯥꯕ ꯀꯌꯥ ꯊꯦꯡꯅꯔꯕꯁꯨ ꯅꯪꯒꯤ ꯃꯤꯅꯣꯛ ꯑꯃꯅ ꯑꯋꯥꯕ ꯄꯨꯝꯕꯁꯦ ꯈꯥꯡꯕ ꯉꯝꯂꯝꯒꯅꯤ꯫ ꯑꯗꯨꯕꯨ ꯅꯪꯗꯤ ꯊꯃꯣꯏ ꯀꯟꯕꯤꯅꯤ꯫ ꯑꯩꯕꯨ ꯏꯇꯣꯝ ꯍꯨꯟꯗꯣꯛꯂꯝ ꯅꯪꯒꯤ ꯑꯣꯏꯕ ꯁꯪꯁꯥꯔ ꯑꯃꯗ ꯆꯠꯈꯤꯕꯅꯤꯀꯣ꯫ ꯋꯥꯔꯧꯗꯦꯗ꯫ ꯑꯩꯅ ꯐꯪꯗ ꯋꯥꯔꯧꯕꯁꯨ ꯂꯩꯇꯦ꯫" ꯇꯥꯔꯛꯄꯅꯤ ꯁꯣꯊꯥꯡꯅꯅ ꯍꯥꯏꯔꯛꯄ ꯈꯣꯟꯖꯦꯜ ꯑꯃꯁꯨ꯫ "ꯃꯄꯥ, ꯇꯥꯏꯕꯪꯁꯤꯗ ꯂꯩꯔꯤꯕ ꯄꯣꯠꯁꯛ ꯄꯨꯝꯅꯃꯛꯁꯦ ꯅꯣꯡꯃꯗꯤ ꯁꯣꯏꯗꯅ ꯃꯥꯡꯈꯤꯒꯗꯕ ꯂꯩꯔꯦ꯫ ꯅꯪ ꯑꯩꯁꯨ ꯅꯣꯡꯃꯗꯤ ꯁꯣꯏꯗꯅ ꯇꯥꯏꯕꯪꯁꯤꯕꯨ ꯊꯥꯗꯣꯛꯂꯝꯗꯨꯅ ꯆꯠꯈꯤꯅꯤ꯫ ꯇꯦꯟꯗ꯭ꯔꯥ ꯃꯤꯑꯣꯏꯕꯒꯤ ꯄꯨꯟꯁꯤ ꯈꯣꯡꯆꯠꯁꯦ? ꯑꯗꯨꯕꯨ ꯇꯦꯟꯈ꯭ꯔꯕ ꯄꯨꯟꯁꯤ ꯑꯁꯤꯗ ꯑꯩꯒꯤ ꯄꯨꯟꯁꯤ ꯈꯣꯡꯆꯠ ꯑꯁꯤꯅ ꯑꯁꯨꯛ ꯇꯦꯜꯂꯝꯂꯤꯕꯁꯤꯕꯨ ꯀꯔꯤꯒꯤꯅꯣ? ꯑꯩꯅ ꯆꯠꯈ꯭ꯔꯒ ꯃꯐꯝ ꯀꯗꯥꯏꯗꯅꯣ ꯑꯩꯅ ꯂꯩꯔꯨꯒꯗꯕ? ꯀꯔꯝꯕ ꯁꯪꯁꯥꯔꯗꯅꯣ ꯍꯥꯏꯕ ꯑꯩ ꯈꯪꯗꯦ꯫ ꯑꯗꯨꯕꯨ ꯑꯩ ꯂꯩꯇ꯭ꯔꯕꯁꯨ ꯏꯆꯥ ꯑꯅꯤꯁꯤꯕꯨꯗꯤ ꯃꯣꯏꯒꯤ ꯃꯈꯨꯠꯇꯗꯤ ꯇꯥꯍꯟꯕꯤꯒꯅꯨ꯫ ꯑꯩ ꯂꯩꯇ꯭ꯔꯕꯁꯨ ꯅꯪ ꯅꯤꯡꯉꯝꯗꯅ ꯀꯞꯀꯅꯨ꯫ ꯑꯩꯕꯨ ꯋꯥꯔꯧꯕꯁꯨ ꯄꯣꯛꯀꯅꯨꯀꯣ ꯃꯄꯥ꯫" "ꯄꯥꯕꯨꯡ!" ꯋꯥꯈꯜ ꯑꯃꯗ ꯇꯥꯎꯗꯨꯅ ꯂꯩꯔꯝꯕ ꯁꯅꯥꯉꯥꯟꯕ ꯈꯣꯟꯖꯦꯜꯁꯤ ꯇꯥꯕꯗ ꯒ꯭ꯌꯥꯟ ꯂꯥꯛꯏ꯫ ꯃꯃꯥꯏ ꯈꯖꯤꯛ ꯂꯩꯊꯣꯔꯛꯇꯨꯅ ꯌꯦꯡꯂꯛꯏ꯫ ꯁꯥꯌꯣꯟꯕꯁꯨ ꯇꯞꯅ ꯃꯄꯥꯒꯤ ꯅꯥꯛꯇ ꯆꯪꯁꯤꯜꯂꯛꯏ, ꯑꯗꯨꯒ ꯃꯄꯥꯒꯤ ꯅꯥꯀꯜ ꯑꯣꯏꯔꯞꯅ ꯈꯨꯎ ꯂꯩꯇꯥꯅ ꯐꯝꯊꯔꯛꯏ꯫ "ꯄꯥꯕꯨꯡ, ꯅꯆꯥ ꯁꯣꯏꯈ꯭ꯔꯦ꯫ ꯑꯩꯒꯤ ꯑꯋꯥ ꯋꯥꯈꯜꯁꯤꯅ ꯍꯦꯟꯈꯤꯕꯅ ꯅꯆꯥ, ꯀꯔꯤ ꯐꯖꯕ ꯋꯥꯍꯩ ꯍꯥꯏꯒꯅꯤ ꯐꯥꯎꯕ ꯈꯪꯂꯛꯇ꯭ꯔꯦ꯫ ꯀꯔꯤꯒꯤ ꯋꯥꯔꯧꯗꯣꯏꯅꯣ ꯏꯄꯥ? ꯏꯆꯥꯗ ꯋꯥꯔꯧꯗꯦꯗ꯫ ꯆꯠꯂꯨ, ꯆꯠꯂꯨ, ꯃꯇꯝꯁꯤ ꯊꯦꯡꯂꯦ, ꯇꯨꯝꯅꯕ ꯇꯧꯔꯨꯔꯣ꯫ ꯁꯥꯌꯣꯟꯕ ꯃꯄꯥꯒꯤ ꯃꯈꯨꯠꯇꯨ ꯆꯦꯠꯅ ꯄꯥꯏꯁꯤꯟꯖꯩ, ꯑꯗꯨꯒ ꯃꯄꯥꯒꯤ ꯇꯝꯄꯥꯛꯇꯨꯗ ꯃꯣꯟ ꯈꯥꯡꯅꯗꯨꯅ ꯍꯤꯞꯂꯛꯏ꯫ ꯋꯥꯈꯜ ꯍꯦꯟꯅ ꯋꯥꯔꯛꯂꯕꯗꯤ ꯑꯁꯨꯝꯅ ꯍꯦꯛ ꯍꯦꯛ ꯃꯄꯥꯒꯤ ꯇꯝꯄꯥꯛꯇ ꯍꯤꯞꯇꯨꯅ ꯃꯤꯀꯨꯞ ꯈꯔꯗꯪ ꯑꯣꯏꯔꯕꯁꯨ ꯃꯥ ꯄꯣꯊꯥꯖꯅꯕ ꯍꯣꯠꯅꯗꯨꯅ ꯂꯥꯛꯄꯅꯤ꯫ ꯉꯥꯏꯍꯥꯛꯇꯤ ꯏꯆꯤꯛ ꯆꯤꯛꯏ꯫ ꯁꯅꯥꯉꯥꯟꯕ ꯃꯈꯨꯠꯇꯨ ꯇꯞꯅ ꯊꯥꯡꯒꯠꯂꯛꯇꯨꯅ ꯃꯆꯥꯒꯤ ꯃꯀꯣꯛꯇ ꯇꯞꯂꯤ ꯇꯞꯂꯤ ꯄꯥꯏꯕꯤꯔꯛꯏ꯫ ꯃꯗꯨꯇꯗ ꯁꯥꯌꯣꯟꯕꯁꯨ ꯅꯣꯛꯃꯤ ꯅꯣꯛꯃꯤ ꯇꯧꯔꯛꯂꯤ꯫ ꯅꯦ ꯇꯥꯕꯒꯤ ꯁꯣꯔ ꯑꯃ ꯍꯣꯟꯗꯣꯛꯂꯒ ꯃꯃꯤꯠ ꯑꯅꯤꯗꯨ ꯎꯏꯁꯤꯟꯅꯗꯨꯅ ꯑꯃꯨꯛ ꯂꯩ꯫ ꯏꯆꯥꯒꯤ ꯑꯋꯥꯕꯗꯨ ꯏꯄꯥꯁꯨ ꯈꯪꯏ꯫ ꯑꯣꯝꯗꯨꯅ ꯆꯥꯛꯂꯤꯕ ꯃꯩꯔꯤꯗꯨꯅ ꯅꯤꯡꯈꯥꯏꯔꯛꯄꯗ ꯏꯆꯥꯒꯤ ꯁꯛꯂꯣꯟꯗꯨꯅ ꯇꯝꯊꯤꯕ ꯑꯣꯏꯔꯛꯀꯗ꯭ꯔꯥ ꯈꯟꯕꯗ ꯏꯄꯥ ꯄꯣꯊꯥꯐꯝ ꯈꯪꯗꯦ꯫ ꯁꯥꯌꯣꯟꯕ ꯈꯨꯝꯗꯦ, ꯃꯃꯤꯠ ꯎꯏꯁꯤꯟꯗꯨꯅ ꯑꯗꯨꯝ ꯂꯩꯔꯤ꯫ ꯁꯅꯥꯉꯥꯟꯕꯁꯨ ꯋꯥ ꯃꯈꯥ ꯇꯞꯅ ꯇꯥꯔꯛꯏ꯫ ꯐꯠꯇꯕ ꯃꯈꯣꯏꯅ ꯐꯠꯇ꯭ꯔꯕꯁꯨ ꯅꯪꯒꯤꯗꯤ ꯇꯨꯡꯒꯤ ꯈꯜꯂꯨ꯫ ꯑꯩꯅ ꯂꯩꯇ꯭ꯔꯕ ꯀꯥꯟ, ꯅꯪꯅ ꯆꯠꯈ꯭ꯔꯀꯥꯟ, ꯏꯁꯨ ꯊꯣꯏꯗꯤ ꯀꯅꯥꯒ ꯂꯩꯍꯧꯒꯅꯤ? ꯅꯪ ꯋꯥꯈꯜ ꯃꯨꯟꯅ ꯈꯜꯂꯨ ꯏꯄꯥꯒꯤ ꯏꯕꯨꯡꯉꯣ꯫ ꯇꯥꯏꯕꯪꯒꯤ ꯆꯠꯅꯕꯤꯗ ꯑꯩꯈꯣꯏꯗꯤ ꯁꯔꯨꯛ ꯌꯥꯎꯔꯣꯏꯁꯤ ꯍꯥꯏꯕ꯭ꯔꯅꯦ? ꯄꯥꯕꯨꯡ, ꯇꯥꯏꯕꯪꯒꯤ ꯆꯠꯅꯕꯤꯗ ꯑꯩꯈꯣꯏꯅ ꯌꯥꯎꯗ꯭ꯔꯦ ꯍꯥꯏꯗꯨꯅ ꯑꯩꯈꯣꯏ ꯁꯤꯔꯒꯗ꯭ꯔꯅꯦ? ꯆꯠꯅꯕꯤꯗ ꯑꯩꯈꯣꯏꯅ ꯁꯔꯨꯛ ꯌꯥꯗꯦ ꯍꯥꯏꯔꯒ ꯑꯩꯈꯣꯏꯕꯨ ꯆꯔꯥ ꯍꯦꯜꯂꯕꯣ? ꯃꯌꯥꯝꯒꯤ ꯆꯠꯅꯕꯤꯅ ꯑꯃ ꯑꯣꯏꯈ꯭ꯔꯁꯨ, ꯑꯩꯈꯣꯏꯁꯨ ꯇꯥꯏꯕꯪꯁꯤꯗꯗꯤ ꯏꯁꯥꯒꯤ ꯆꯠꯅꯕꯤꯁꯤꯒꯤ ꯃꯈꯥꯗ ꯅꯨꯡꯉꯥꯏꯅ ꯍꯤꯡꯂꯤꯕꯁꯤꯗꯤ ꯄꯥꯕꯨꯡ꯫ ꯃꯁꯤꯗ ꯀꯔꯤꯒꯤ ꯑꯃꯨꯛ ꯋꯥꯔꯨꯗꯣꯏꯅꯣ? ꯅꯆꯥ ꯑꯩ ꯂꯩꯔꯤꯁꯤꯗꯤ ꯄꯥꯕꯨꯡ꯫ ꯅꯆꯥ ꯂꯩꯔꯤꯉꯩ ꯄꯥꯕꯨꯡꯒꯤ ꯑꯃꯗꯤ ꯏꯆꯥꯒꯤ ꯃꯇꯨ ꯅꯥꯝꯃ ꯁꯣꯛꯀꯗꯕ ꯀꯅꯥ ꯂꯩꯇꯦ꯫ ꯁꯣꯛꯀꯦ ꯈꯜꯂꯛꯄ ꯃꯤꯀꯨꯞꯇ ꯑꯩꯅ ꯂꯥꯏ ꯑꯣꯏꯒꯦꯔꯥ, ꯃꯤ ꯑꯣꯏꯒꯦꯔꯥ, ꯃꯥꯕꯨ ꯁꯣꯏꯗꯅ ꯃꯔꯨ ꯐꯪꯅ ꯃꯥꯡꯍꯟꯒꯅꯤ꯫ ꯃꯁꯦ ꯅꯆꯥ ꯑꯩꯒꯤꯗꯤ ꯂꯦꯡꯖ꯭ꯔꯧ ꯑꯁꯛꯅꯤ꯫ ꯅꯆꯥ ꯂꯩꯔꯤ ꯄꯥꯕꯨꯡ, ꯅꯆꯥ ꯂꯩꯔꯤ꯫ ꯃꯆꯥꯒꯤ ꯋꯥꯍꯩꯁꯤꯡꯁꯤ ꯇꯥꯕꯗ ꯑꯗꯨꯛꯀꯤ ꯃꯇꯤꯛ ꯄꯦꯟꯖꯕꯅꯤ꯫ ꯃꯄꯥ ꯑꯃ ꯑꯣꯏꯅꯁꯨ ꯆꯥꯎꯊꯣꯛꯆꯕ ꯐꯥꯎꯗꯕ ꯅꯠꯇꯦ ꯁꯅꯥꯉꯥꯟꯕ꯫ ꯊꯪꯅꯕ ꯑꯌꯨꯛꯇꯨꯅꯤ꯫ ꯃꯈꯨꯠꯇ ꯄꯩꯁꯥ ꯁꯣꯏꯕ ꯈꯔ ꯄꯥꯏꯔꯒ ꯍꯥꯊꯨ ꯍꯥꯊꯨ ꯂꯥꯛꯏ꯫ ꯗꯨꯀꯥꯟꯗꯨꯗ ꯆꯪꯁꯤꯜꯂꯤ꯫ "ꯏꯅꯦ, ꯆꯤꯅꯤ ꯀꯦꯖꯤ ꯃꯈꯥꯏ ꯑꯝꯇ ꯂꯧꯒꯦ꯫" "ꯍꯣꯏ, ꯍꯣꯏ, ꯏꯕꯦꯝꯃ꯫" ꯗꯨꯀꯥꯟ ꯐꯝꯂꯤꯕ ꯅꯨꯄꯤꯗꯨ ꯆꯤꯅꯤꯗꯨ ꯑꯣꯟꯅ ꯑꯣꯟꯅ ꯐꯜꯂꯞ ꯐꯜꯂꯞꯁꯨ ꯍꯦꯟꯁꯅꯥ ꯃꯉꯣꯟꯗ ꯌꯦꯡꯕ ꯂꯦꯞꯇꯦ꯫ ꯍꯦꯟꯁꯅꯥ ꯋꯥꯈꯜꯗ ꯈꯜꯂꯤ, "ꯀꯔꯤꯅꯣꯅꯦ, ꯃꯣꯏ ꯁ꯭ꯋꯥꯏ ꯃꯤꯁꯤꯡꯁꯦ ꯀꯩꯅꯣꯝ ꯇꯧꯏꯅꯦ꯫ ꯑꯩꯁꯤꯕꯨ ꯀꯔꯤ ꯑꯣꯏꯅ ꯎꯔꯕꯖꯥꯠꯅꯣ? ꯃꯣꯏꯁꯦ ꯑꯩ ꯁꯛ ꯐꯖꯕꯁꯤꯗ ꯉꯥꯎꯔꯤꯖꯥꯠꯂꯥ? ꯑꯃꯨꯛꯇ ꯎꯖꯗ꯭ꯔꯤ ꯀꯥꯏꯅꯒ꯫" ꯆꯤꯅꯤꯗꯨ ꯂꯧꯏ꯫ ꯄꯩꯁꯥ ꯑꯇꯥꯕꯗꯨ ꯄꯤꯔꯝꯂꯒ ꯑꯃꯨꯛ ꯇꯍꯥ ꯇꯍꯥ ꯂꯥꯛꯏ꯫ ꯑꯗꯨꯕꯨ ꯀꯔꯣꯝꯗꯒꯤꯅꯣ ꯊꯧꯔꯛꯂꯤꯕ ꯁꯥꯏꯀꯜꯗꯨ ꯑꯇꯝꯅꯅ ꯍꯦꯛꯇ ꯖꯔ ꯖꯔ ꯅꯨꯄꯤꯗꯨ ꯇꯝꯅ ꯊꯧꯖꯤꯜꯂꯛꯏ꯫ "ꯑꯌꯣ! ꯊꯣꯔꯥꯏ ꯃꯆꯥ ꯀꯅꯥꯅꯣ?" ꯆꯤꯅꯤꯒꯗꯨ ꯂꯝꯕꯤ ꯃꯇꯥꯏꯗꯨꯗ ꯀꯣꯏꯆꯥꯏ ꯍꯦꯛ ꯆꯥꯏꯗꯨꯅ ꯇꯥꯔꯦ꯫ ꯍꯦꯟꯁꯅꯥꯁꯨ ꯃꯆꯤꯟꯗꯨ ꯇꯨꯝꯊꯣꯛꯇꯨꯅ ꯑꯅꯥꯕꯗꯨ ꯈꯥꯡꯂꯤ꯫ ꯑꯗꯨꯕꯨ ꯂꯨꯝ ꯂꯨꯝ ꯂꯥꯎꯕ ꯅꯨꯄꯥ ꯑꯃꯒꯤ ꯈꯣꯟꯖꯦꯜꯅ, "ꯁꯣꯛꯄ꯭ꯔꯣ? ꯑꯩ ꯎꯖꯍꯧꯗ꯭ꯔꯦ꯫" ꯍꯦꯟꯁꯅꯥ ꯃꯁꯝꯒꯗꯣ ꯐꯠ ꯀꯥꯏꯗꯣꯛꯂꯒ ꯑꯔꯩ ꯊꯥꯗꯅ ꯁꯨꯛꯂꯒ ꯌꯦꯡꯂꯛꯏ, ꯑꯗꯨꯒ ꯇꯥꯊꯤ ꯇꯥꯊꯤ ꯈꯨꯝꯂꯛꯏ, "ꯅꯣꯏ ꯅꯄꯥꯗꯨ ꯇꯧꯔꯦ, ꯃꯤꯉꯣꯟꯗ ꯊꯣꯝꯖꯤꯜꯂꯛꯑꯒ ꯁꯣꯛꯄ꯭ꯔꯩ꯫" ꯅꯨꯄꯥꯗꯨꯗꯤ ꯃꯌꯥꯒ ꯀꯥꯗꯨꯅ ꯌꯦꯡꯂꯒ ꯂꯩꯈ꯭ꯔꯦ꯫ ꯃꯇꯧꯗꯨꯗ ꯍꯦꯟꯁꯅꯥ ꯃꯃꯤꯠꯇꯨ ꯈꯨꯖꯤꯜꯂꯒ, "ꯁꯤ ꯁꯨꯝ ꯍꯧꯔꯦ ꯇꯧꯔꯤꯁꯦ꯫ ꯍꯣꯏ, ꯑꯩ ꯑꯝꯇ ꯍꯧꯒꯠꯂꯨ ꯂꯥꯛꯑꯣ꯫ ꯂꯩꯇ ꯂꯩꯇ ꯂꯩꯖꯕ ꯆꯤꯅꯤꯒꯁꯦ ꯅꯪꯅ ꯃꯔꯝ ꯑꯣꯏꯔꯒ ꯂꯣꯏ ꯍꯩꯗꯣꯛꯏꯗꯅ꯫ ꯁꯤꯁꯨ ꯁꯤꯡꯂꯝꯃꯨ꯫ ꯂꯦꯝꯅꯒ ꯆꯠꯈꯤꯕ ꯌꯥꯔꯣꯏꯌꯦ ꯑꯩꯅ꯫" ꯍꯥꯏꯔꯤꯁꯤꯡꯗꯨ ꯇꯥꯗꯒꯨꯝ ꯐꯤꯕꯝ ꯍꯣꯡꯗꯅ ꯑꯗꯨꯃꯛ ꯂꯦꯞꯂꯤ ꯅꯨꯄꯥꯗꯨ꯫ ꯍꯦꯟꯁꯅꯥ ꯍꯟꯗꯛꯇꯤ ꯈꯣꯟꯖꯦꯜ ꯈꯖꯤꯛ ꯀꯟꯅ, "ꯑꯣꯏ, ꯑꯩ ꯆꯤꯡꯈꯠꯂꯨ ꯂꯥꯛꯑꯣ ꯍꯥꯏꯕꯅꯦ!" "ꯍꯥ, ꯑꯣ," ꯍꯥꯏꯔꯒ ꯆꯤꯡꯈꯠꯀꯦ ꯇꯧꯏ, ꯑꯗꯨꯕꯨ ꯍꯦꯟꯁꯅꯥ ꯃꯈꯨꯠꯀ ꯇꯧꯗꯨꯅ, "ꯍꯦ ꯍꯦ, ꯏꯁꯥꯗꯒ ꯇꯥꯞ ꯇꯥꯞ ꯄꯥꯏꯔꯛꯀꯅꯨꯀꯣ꯫ ꯅꯣꯏꯅꯒ ꯇꯥꯞ ꯇꯥꯞ ꯄꯥꯏꯕ ꯌꯥꯕ ꯅꯠꯇꯦ ꯑꯩꯁꯦ꯫ ꯁꯦ, ꯈꯨꯠꯁꯤꯗ ꯇꯞꯅ ꯄꯥꯏꯌꯨ꯫ ꯀꯟꯅ ꯍꯦꯛ ꯄꯥꯏꯔꯕ ꯅꯪ ꯂꯣꯏꯔꯦ ꯑꯗꯨꯝ꯫" "ꯍꯣꯏ, ꯑꯩ ꯁꯝꯖꯒꯦ ꯌꯥꯅꯤ꯫" ꯅꯨꯄꯥꯗꯨꯁꯨ ꯍꯥꯏꯕ ꯏꯟꯕ ꯁꯥꯗꯅ ꯅꯨꯄꯤꯗꯨꯅ ꯍꯥꯏꯔꯤꯗꯨꯃꯛ ꯇꯧꯏ꯫ ꯍꯦꯟꯁꯅꯥ ꯃꯈꯨꯠꯇꯨꯅ ꯃꯐꯤꯗ ꯄꯛꯂꯤꯕ ꯎꯐꯨꯜꯗꯨ ꯐꯠ ꯐꯠ ꯀꯟꯊꯣꯛꯏ꯫ "ꯑꯩ ꯇꯁꯦꯡꯅ ꯎꯖꯍꯧꯗ꯭ꯔꯦ꯫ ꯐꯣꯟꯗ ꯀꯣꯜ ꯑꯃ ꯂꯥꯛꯄꯗꯣ ꯄꯥꯏꯅꯕ ꯍꯣꯠꯅꯕꯗ ꯎꯍꯧꯗ꯭ꯔꯦ꯫ ꯁꯥꯎꯕꯤꯕ ꯌꯥꯗꯦꯀꯣ꯫" "ꯁꯥꯎꯕꯒ ꯂꯥꯏꯔꯤ, ꯎꯔꯦꯗꯅ ꯃꯈꯥꯗ ꯇꯥꯔꯤꯕ ꯆꯤꯅꯤꯁꯦ꯫ ꯀꯦꯖꯤ ꯃꯈꯥꯏ ꯑꯃꯅꯤꯁꯦ꯫ ꯅꯪꯅ ꯃꯈꯥꯏ ꯑꯃ ꯍꯥꯞꯂꯒ ꯀꯦꯖꯤ 1 ꯊꯨꯅ ꯂꯩꯔꯝꯃꯨ꯫ ꯌꯥꯝ ꯍꯥꯏꯕꯤꯗ꯭ꯔꯕꯅꯦ꯫" ꯅꯨꯄꯥꯗꯨꯗꯤ ꯅꯣꯛꯃꯤ ꯅꯣꯛꯃꯤ ꯑꯗꯨꯝ ꯇꯥꯔꯤ, ꯃꯑꯣꯡ ꯏꯍꯥ ꯍꯥꯗ ꯑꯗꯨꯝ ꯈꯨꯝꯂꯛꯏ꯫ "ꯍꯣꯏ, ꯑꯩ ꯂꯩꯖꯔꯝꯒꯦ꯫ ꯑꯗꯣ ꯑꯩꯗꯤ ꯅꯪ ꯑꯃꯨꯛꯇ ꯎꯗ꯭ꯔꯤ꯫ ꯅꯍꯥꯟꯈꯩ ꯁ꯭ꯋꯥꯏꯗ ꯑꯗꯨꯝ ꯂꯩꯕ꯭ꯔꯣ?" ꯍꯦꯟꯁꯅ ꯃꯤꯔꯝꯅꯤ ꯍꯥꯏꯗꯅꯒ ꯃꯋꯥꯒ ꯂꯧꯕꯤꯕ ꯅꯠꯇꯦ, ꯃꯥꯒꯤ ꯊꯣꯛꯄ ꯐꯠ ꯈꯨꯝꯂꯛꯏ꯫ "ꯑꯧ, ꯀꯨꯏꯗ꯭ꯔꯤꯗ ꯁꯤꯗ ꯂꯩꯕꯗꯤ꯫ ꯑꯩꯁꯦ ꯅꯍꯥꯟꯈꯩ ꯗꯨꯕꯥꯏꯗ ꯑꯩꯒꯤ ꯄꯥꯔꯁꯅꯦꯜ ꯊꯕꯛ ꯑꯃꯒꯤ ꯂꯩꯔꯨꯕ꯫ ꯑꯗꯣ ꯍꯟꯗꯛ ꯊꯣꯔꯛꯄꯅꯦ꯫ ꯁꯤꯗ ꯑꯩꯈꯣꯏ ꯄꯄꯥꯒꯤꯅꯦ ꯃꯌꯥꯝꯕ ꯑꯃ ꯂꯩꯕ, ꯑꯗꯨꯗ ꯁꯨꯝ ꯀꯣꯏꯕ ꯑꯣꯏꯅ ꯂꯥꯛꯄꯅꯤ꯫ ꯑꯗꯣ ꯅꯣꯏ ꯁ꯭ꯋꯥꯏꯁꯦ ꯑꯩ ꯀꯌꯥ ꯀꯩꯗꯧꯗꯦ, ꯗꯨꯕꯥꯏꯗ ꯑꯃꯨꯛ ꯍꯜꯂꯅꯤ꯫" ꯅꯨꯄꯤꯁꯤꯒꯤ ꯋꯥꯍꯩꯁꯤꯗ ꯅꯨꯄꯥꯗꯨꯁꯨ ꯊꯥꯖꯔꯤꯕ꯭ꯔꯥ ꯊꯥꯖꯗ꯭ꯔꯤꯕ꯭ꯔꯥ ꯈꯪꯗꯦ, ꯃꯀꯣꯛꯀ ꯅꯣꯝꯂꯒ ꯇꯥꯔꯤ꯫ "ꯑꯣ, ꯌꯥꯝ ꯅꯨꯡꯉꯥꯏꯕ ꯂꯥꯏꯐ ꯁ꯭ꯇꯥꯏꯜꯗ ꯍꯤꯡꯂꯤꯕ ꯖꯥꯠꯅꯤꯅꯦ ꯑꯗꯨꯗꯤ꯫ ꯑꯗꯣ ꯆꯍꯤꯗꯤ ꯑꯩꯅ ꯈꯔ ꯍꯜꯂꯝꯗꯧ ꯃꯥꯜꯂꯦ꯫ ꯏꯆꯜꯒꯤꯕꯨ ꯀꯩ ꯃꯤꯡ ꯀꯧꯒꯦ? ꯁ꯭ꯋꯥꯏꯗ ꯂꯩꯔꯤꯕꯅꯤꯅ ꯁꯨꯝ ꯈꯪꯅꯕ ꯌꯥꯏꯗꯅꯀꯣ꯫" ꯍꯦꯟꯁꯅ ꯉꯥꯏꯍꯥꯛ ꯈꯜꯂꯤ꯫ "ꯃꯁꯤ ꯁꯨꯝ ꯍꯦꯟꯖꯤꯜꯂꯛꯏꯅꯦ꯫ ꯑꯩꯒꯤ ꯃꯤꯡ ꯑꯁꯦꯡꯕ ꯍꯥꯏꯔꯨꯔꯒ ꯑꯃꯨꯛ ꯀꯣꯏꯊꯤ ꯊꯤꯔꯛꯇꯅ ꯃꯤꯠꯌꯦꯡ ꯅꯥꯌꯦꯡꯕ ꯆꯨꯝꯗꯦ ꯃꯁꯤ꯫ ꯃꯤꯡ ꯀꯩ ꯀꯧꯒꯦ ꯏꯆꯜꯒꯤ?" "ꯔꯣꯁ, ꯔꯣꯁ ꯀꯧꯋꯦ, ꯔꯣꯁ꯫" "ꯑꯣꯍꯣ, ꯃꯤꯡꯁꯦ ꯌꯥꯝ ꯐꯖꯩ꯫ ꯁꯛꯀꯁꯨ ꯌꯥꯝ ꯆꯥꯟꯅꯩ꯫ ꯑꯩꯒꯤꯅ ꯋꯥꯡꯂꯦꯟ, ꯁ꯭ꯋꯥꯏꯗꯒꯤꯅꯤ꯫" ꯍꯦꯟꯁꯅ ꯋꯥꯡꯂꯦꯟꯒꯤ ꯈꯣꯡꯗꯒꯤꯅ ꯇꯣꯟ ꯐꯥꯎꯕ ꯑꯃꯨꯛꯇꯪ ꯌꯦꯡꯂꯛꯏ, ꯑꯗꯨꯒ ꯁꯥꯏꯀꯜꯗꯨꯗ ꯑꯃꯨꯛ ꯌꯦꯡꯗꯨꯅ, "ꯏꯝꯐꯥꯜꯗꯁꯨ ꯁꯤꯒꯨꯝꯕ ꯁꯥꯏꯀꯜ ꯊꯧꯅꯕ꯭ꯔꯣ?" ꯋꯥꯡꯂꯦꯟ ꯅꯣꯛꯇꯨꯅ, "ꯏꯝꯐꯥꯜꯗꯗꯤ ꯁꯤꯒꯨꯝꯕ ꯁꯥꯏꯀꯜ ꯊꯧꯕ ꯌꯥꯗꯦ ꯀꯥꯏꯅꯒ ꯂꯩꯕ꯭ꯔꯅꯦ?" "ꯂꯩꯇꯦ, ꯁꯨꯝ ꯉꯛꯄ꯫" "ꯉꯛꯂꯨꯅꯨꯗ꯫ ꯑꯗꯣ ꯅꯪꯁꯦ ꯋꯥ ꯉꯥꯡꯕꯗ ꯇꯥꯕ ꯌꯥꯝ ꯅꯨꯡꯉꯥꯏ, ꯏꯆꯝ ꯆꯝꯃꯤ꯫" "ꯆꯝꯅꯤ ꯅꯪ꯫ ꯋꯥꯁꯦ ꯁꯨꯝ ꯀꯣꯏꯊꯣꯛꯅꯈ꯭ꯔꯦ꯫ ꯑꯩ ꯊꯕꯛ ꯌꯥꯝ ꯂꯩꯍꯧꯋꯤ, ꯆꯤꯅꯤꯗꯨ ꯂꯩꯔꯛꯑꯣ꯫" "ꯍꯣꯏ, ꯍꯣꯏ꯫" ꯋꯥꯡꯂꯦꯟꯁꯨ ꯆꯤꯅꯤꯗꯨ ꯂꯩꯔꯨꯔꯒ ꯂꯥꯛꯏ꯫ ꯋꯥ ꯈꯔꯁꯨ ꯏꯆꯝ ꯆꯝꯅ ꯍꯥꯏꯖꯔꯝꯃꯤ, ꯑꯗꯨꯒ ꯁꯥꯏꯀꯜꯗꯨ ꯊꯧꯗꯨꯅ ꯆꯠꯈ꯭ꯔꯦ꯫ ꯍꯦꯟꯁꯅꯥꯁꯨ ꯆꯤꯅꯤꯗꯨ ꯌꯥꯜꯂꯒ ꯆꯦꯟꯆꯠ ꯇꯧꯗꯨꯅ ꯂꯥꯛꯏ꯫ "ꯑꯩ ꯁꯣꯏꯗ꯭ꯔꯦ ꯉꯁꯤꯗꯤ꯫ ꯆꯤꯟꯁꯨ ꯊꯤꯕ ꯌꯥꯕꯈꯩ ꯊꯤꯔꯝꯃꯤ꯫ ꯁꯧꯔꯥꯅ ꯁꯥꯏꯔꯛꯄ ꯁꯣꯏꯗ꯭ꯔꯦꯕ꯫" ꯒꯦꯠꯇꯨ ꯐꯠ ꯍꯥꯡꯗꯣꯛꯂꯨꯕꯅꯤ, ꯑꯗꯨꯕꯨ ꯈꯪꯄ꯭ꯔꯦꯛꯄꯨ ꯈꯪꯉꯤ꯫ ꯏꯋꯥꯡ ꯋꯥꯡꯈꯩ ꯂꯦꯞꯂꯝꯂꯤꯕꯗꯨꯗꯅꯤ꯫ ꯁꯥꯌꯣꯟꯕ ꯁꯨꯛꯂꯞ ꯌꯦꯡꯗꯨꯅ ꯂꯩ꯫ ꯍꯦꯟꯁꯅ ꯂꯥꯟꯖꯗꯕꯤ ꯁꯥꯔꯒ ꯂꯦꯞꯇꯨꯅ ꯂꯩ꯫ "ꯀꯥꯏ ꯌꯧꯔꯕ?" "ꯗꯨꯀꯥꯟꯗꯅꯤ ꯀꯩꯅꯣ, ꯀꯥꯏ ꯌꯧꯗꯧꯔꯤꯒꯦ?" ꯁꯥꯌꯣꯟꯕ ꯈꯨꯗꯥꯡꯗꯣ ꯍꯥꯏꯐꯦꯠ ꯊꯥꯡꯒꯠꯇꯨꯅ ꯌꯦꯡꯂꯒ, "ꯍꯧꯖꯤꯛ ꯄꯨꯡ ꯀꯌꯥ ꯇꯥꯔꯦ ꯅꯪ ꯈꯪꯂꯕ꯭ꯔꯥ?" "ꯈꯪꯗꯦ꯫ ꯑꯩꯕꯨ ꯄꯨꯡ ꯄꯥꯏꯕ꯭ꯔꯣ ꯀꯩꯅꯣꯅꯦ?" ꯁꯥꯌꯣꯟꯕ ꯃꯃꯤꯠꯇꯨꯅ ꯄꯩꯅ ꯅꯨꯄꯤꯗꯨꯗ ꯑꯃꯨꯛꯇꯪ ꯌꯦꯡꯂꯝꯂꯒ ꯋꯥ ꯃꯈꯥ ꯇꯥꯔꯝꯗ ꯆꯪꯈꯤꯗꯨꯅ ꯒꯥꯔꯤꯗ ꯀꯥꯈꯠꯈ꯭ꯔꯦ꯫ ꯑꯗꯨꯒ ꯁ꯭ꯇꯥꯔꯠ ꯇꯧꯗꯨꯅ ꯊꯧꯗꯣꯔꯛꯏ꯫ ꯍꯦꯟꯁꯅ ꯈꯣꯡꯐꯝ ꯈꯖꯤꯛ ꯍꯣꯡꯗꯨꯅ ꯅꯥꯀꯜꯗ ꯊꯩꯖꯤꯟꯗꯨꯅ ꯂꯦꯞꯄꯤ꯫ ꯍꯟꯅ ꯌꯦꯡꯂꯝꯗ ꯑꯗꯨꯝ ꯆꯠꯈ꯭ꯔꯦ ꯅꯨꯄꯥꯗꯨꯁꯨ꯫ ꯍꯦꯟꯁꯅꯥ ꯃꯣꯂꯤ ꯃꯣꯂꯤ ꯆꯪꯂꯛꯏ꯫ ꯁꯅꯥꯉꯥꯟꯕ ꯐꯠ ꯊꯣꯔꯛꯂꯒ, "ꯍꯩꯃꯥ, ꯑꯩꯗꯤ ꯅꯪ ꯊꯕꯛ ꯆꯠꯈ꯭ꯔꯕ꯭ꯔꯥ ꯈꯜꯂꯨꯔꯦ꯫ ꯀꯗꯥꯏ ꯆꯠꯂꯨꯔꯒꯦ ꯅꯪꯕꯣ?" "ꯆꯤꯅꯤ ꯂꯩꯔꯨꯕꯅꯦ ꯄꯥꯕꯨꯡ꯫ ꯆꯥ ꯂꯣꯟꯒꯦ ꯇꯧꯔꯒ ꯆꯤꯅꯤ ꯑꯝꯇ ꯂꯩꯔꯝꯗ꯭ꯔꯕ ꯑꯗꯨꯒꯤ꯫" "ꯏꯍꯦ, ꯅꯪꯕꯨ ꯏꯄꯥꯗ ꯍꯥꯟꯅ ꯍꯥꯏꯔꯝꯕ ꯌꯥꯗ꯭ꯔꯣ? ꯑꯉꯥꯡ ꯑꯃ ꯀꯧꯔꯒ ꯄꯨꯔꯛꯍꯜꯂꯁꯨ ꯌꯥꯏ꯫ ꯑꯗꯨꯝꯅ ꯄꯪꯊꯣꯛ ꯊꯣꯛꯊꯣꯛꯂꯒ ꯂꯩꯕꯗꯣ ꯅꯣꯏ ꯁꯥꯔꯗꯤ ꯌꯥꯝ ꯁꯥꯎꯕꯅꯤꯅꯦ꯫" "ꯑꯣ, ꯑꯗꯨꯒꯤ ꯑꯣꯏꯔꯦ ꯃꯥꯅ ꯑꯩꯉꯣꯟꯗ ꯃꯃꯤꯠꯀꯥꯗꯣ ꯐꯩꯖꯩ ꯌꯦꯡꯂꯝꯃꯤꯗꯣ꯫ ꯌꯥꯝ ꯁ꯭ꯇ꯭ꯔꯤꯛ ꯑꯣꯏꯕꯒꯤ ꯃꯑꯣꯡꯅꯤ꯫ ꯇꯧ, ꯇꯧ꯫" "ꯅꯪꯕꯨ ꯉꯁꯤ ꯊꯕꯛ ꯆꯠꯂꯔꯣꯏꯗ꯭ꯔꯣ? ꯆꯥꯛꯀ ꯏꯄꯥꯅ ꯊꯣꯡꯕ ꯂꯣꯏꯔꯕꯅꯤ꯫" "ꯆꯠꯇꯣꯏꯅꯤ ꯄꯥꯕꯨꯡ, ꯄꯨꯡ ꯀꯌꯥ ꯇꯥꯈ꯭ꯔꯒꯦ?" "10 ꯇꯥꯗꯧꯔꯦꯅꯦ꯫" "ꯍꯥ?" ꯄꯨꯡꯗꯨ ꯇꯥꯕꯗ ꯃꯃꯤꯠ ꯃꯅꯥ ꯈꯪꯂꯥꯎ ꯂꯥꯎꯊꯣꯛꯈ꯭ꯔꯦ꯫ "ꯑꯁ!" ꯍꯥꯏꯔꯝꯂꯒ ꯍꯣꯠꯇꯅ ꯏꯃꯨꯡꯗ ꯆꯦꯟꯁꯤꯟꯈꯤ꯫ "ꯍꯩꯃꯥ, ꯑꯃꯨꯛ ꯇꯨꯁꯤꯅꯤꯀꯣ, ꯇꯞꯅ ꯇꯧ꯫ ꯊꯤꯗ, ꯑꯣꯟꯊꯣꯛꯅ ꯃꯍꯥꯎ ꯊꯤꯈ꯭ꯔꯦꯗ ꯃꯁꯤꯕꯣ꯫" ꯅꯨꯃꯤꯠ ꯆꯞ ꯌꯨꯡꯂꯛꯄ ꯃꯇꯝꯗꯨꯗꯅꯤ ꯐꯛꯂꯥꯡꯗ ꯊꯦꯠꯂꯤꯕ ꯘꯔꯤꯒꯤ ꯀꯇꯥꯗꯨꯅ 12 ꯆꯞ ꯆꯥꯅ ꯂꯩꯔꯤ꯫ ꯊꯕꯛ ꯈꯖꯤꯛ ꯍꯥꯡꯂꯛꯄ ꯃꯇꯥꯡꯁꯨ ꯑꯣꯏꯕꯅ ꯉꯁꯥꯏꯗꯒꯤ ꯐꯝꯗꯨꯅ ꯁꯨꯝ ꯂꯩꯕꯗꯨ ꯋꯥꯔꯛꯂ ꯃꯥꯜꯂꯦ꯫ ꯍꯧꯒꯠꯇꯨꯅ ꯊꯣꯡꯅꯥꯎ ꯃꯌꯥꯗꯨꯗ ꯂꯦꯞꯇꯨꯅ ꯂꯩ꯫ ꯑꯗꯨꯕꯨ ꯏꯊꯥ ꯊꯥꯖꯗꯕ ꯃꯇꯧꯗ ꯉꯁꯥꯏ ꯃꯥꯅ ꯊꯣꯔꯛꯂꯝꯗꯥꯏ ꯅꯨꯄꯤꯗꯨꯒ ꯊꯦꯡꯅꯔꯛꯄ ꯁꯛꯇꯝꯗꯨ ꯃꯤꯠꯃꯥꯡꯗꯨꯗ ꯐꯟ ꯐꯟ ꯆꯣꯡꯊꯣꯔꯛꯇꯨꯅ ꯍꯦꯛ ꯎꯔꯛꯂꯤ꯫ "ꯀꯩꯅꯣꯅꯦ, ꯃꯗꯨꯒꯤ ꯁꯣꯅꯣꯗꯨꯒꯤ ꯋꯥꯈꯜꯒ ꯀꯣꯛꯁꯤ ꯂꯥꯏꯁꯤꯕꯣ? ꯀꯗꯥꯏꯗꯒꯤ ꯐꯩꯖꯤꯜꯂꯛꯂꯤ ꯋꯥꯈꯜꯅꯣꯅꯦ ꯑꯩꯁꯤꯁꯨ?" ꯑꯗꯨꯝꯅ ꯈꯟꯗꯨꯅ ꯂꯩꯔꯤꯉꯩ ꯀꯣꯜ ꯑꯃ ꯐꯠ ꯂꯥꯛꯏ꯫ ꯆꯪꯁꯤꯟꯗꯨꯅ ꯑꯃꯨꯛ ꯌꯦꯡꯉꯤ꯫ ꯅꯝꯕꯔ ꯁꯦꯚꯇꯨ ꯎꯕꯗ ꯄꯟꯊꯗꯅ ꯄꯥꯏꯈꯠꯂꯤ꯫ "ꯊꯥꯖ, ꯀꯩ ꯂꯩꯔꯦ?" ꯑꯁꯣꯝꯗꯒꯤ ꯊꯥꯖꯅ ꯍꯥꯏꯔꯛꯏ꯫ "ꯅꯪ ꯊꯕꯛ ꯌꯥꯝ ꯆꯤꯜꯂꯤꯕꯣ? ꯆꯤꯟꯗ꯭ꯔꯗꯤ ꯊꯕꯛ ꯑꯝꯇ ꯆꯠꯃꯤꯟꯅꯔꯨꯁꯤ ꯑꯩꯒ꯫" "ꯀꯩ ꯊꯕꯛꯅꯣꯅꯦ?" "ꯑꯁ, ꯑꯩꯅ ꯍꯥꯏꯕꯗꯕꯨ ꯑꯃꯨꯛ ꯍꯪꯗꯅ ꯂꯩ꯫ ꯑꯗꯣ ꯊꯣꯏꯒꯤ ꯕꯥꯔꯗꯦꯒꯤ ꯗꯦꯀꯣꯔꯦꯁꯟ ꯇꯧꯕꯗꯣ ꯍꯟꯗꯛꯇꯤ ꯑꯩꯅ ꯂꯣꯏ ꯇꯧꯗꯣꯏꯅꯤꯀꯣ꯫ ꯅꯣꯡ ꯅꯤꯅꯤ ꯋꯥꯠꯂꯤꯉꯩ ꯑꯩ ꯂꯥꯛꯑꯗꯧꯅꯦ꯫" ꯁꯥꯌꯣꯟꯕ ꯉꯛꯂꯞꯅ, "ꯊꯣꯏꯒꯤ ꯕꯥꯔꯗꯦ?" "ꯍꯩꯃꯥ, ꯊꯣꯏꯒꯤ ꯕꯥꯔꯗꯦ ꯗꯦꯠ 7ꯅꯤ ꯀꯥꯎꯔꯕꯣ? ꯃꯄꯥ ꯑꯃ ꯑꯣꯏꯔꯒ ꯃꯆꯥꯒꯤ ꯄꯣꯛꯄ ꯅꯨꯃꯤꯠ ꯐꯥꯎ ꯈꯪꯖꯤꯜꯂꯛꯇ꯭ꯔꯕ?" ꯁꯥꯌꯣꯟꯕ ꯅꯣꯛꯐꯦꯠ ꯇꯧꯗꯨꯅ, "ꯑꯩ ꯇꯁꯦꯡꯅ ꯀꯥꯎꯊꯣꯛꯂꯨꯕꯅꯤ ꯊꯕꯛ ꯃꯌꯥꯝꯁꯤꯗ꯫ ꯑꯗꯣ ꯅꯪꯅ ꯈꯪꯉꯝꯃꯤꯁꯦ ꯆꯞ ꯃꯥꯟꯅꯗ꯭ꯔꯣ?" "ꯍꯣꯏ, ꯃꯥꯟꯅꯩꯌꯦ꯫ ꯑꯗꯨ ꯑꯣꯏꯁꯨ꯫" "ꯍꯣꯏ, ꯌꯥꯔꯦꯁꯦ, ꯅꯪ ꯉꯥꯏꯍꯥꯛ ꯉꯥꯏꯔꯝꯃꯣ ꯑꯗꯨꯗꯤ꯫ ꯑꯩ ꯌꯧꯁꯤꯜꯂꯒꯦꯀꯣ꯫" "ꯍꯣꯏ, ꯊꯝꯃꯦꯀꯣ꯫" "ꯍꯣꯏ, ꯍꯣꯏ꯫" ꯊꯥꯖ ꯄꯤꯛ ꯑꯞ ꯇꯧꯔꯒ ꯕꯖꯥꯔꯔꯣꯝꯗ ꯍꯥꯏꯊꯔꯛꯏ꯫ ꯒꯥꯔꯤꯗꯨ ꯁꯨꯝ ꯊꯧꯔꯛꯂꯦ꯫ ꯑꯗꯨꯒ ꯁꯣꯞꯄꯤꯡ ꯃꯣꯜ ꯑꯃꯒꯤ ꯃꯥꯡꯗ ꯒꯥꯔꯤꯗꯨ ꯈꯥꯝꯃꯤ꯫ ꯁꯥꯌꯣꯟꯕꯅ, "ꯗ꯭ꯔꯦꯁ ꯂꯩꯕꯤꯒꯦ ꯍꯥꯏꯔꯣ ꯅꯪꯁꯦ?" ꯊꯥꯖ ꯅꯣꯛꯇꯨꯅ, "ꯂꯩꯕꯤꯒꯦ ꯇꯧꯅꯤ, ꯂꯥꯛꯑꯣ, ꯐꯠ ꯆꯪꯉꯨꯔꯁꯤ꯫" "ꯐꯅꯤ, ꯐꯅꯤ꯫" ꯄꯨꯟꯅ ꯆꯪꯂꯛꯂꯦ꯫ ꯊꯥꯖꯅ ꯃꯥꯡ ꯊꯥꯗꯨꯅ ꯆꯠꯂꯤ꯫ ꯈꯟꯕ ꯌꯥꯕ ꯈꯔ ꯈꯜꯂ ꯃꯇꯨꯡ ꯄꯣꯠꯁꯤꯡꯗꯨ ꯄꯥꯏꯔꯒ ꯄꯦ ꯀꯥꯎꯟꯇꯔ ꯂꯩꯔꯤꯕꯗꯣꯝꯗ ꯂꯥꯛꯏ꯫ ꯃꯣꯏ ꯅꯨꯄꯤ ꯑꯅꯤꯅꯤ ꯂꯩꯔꯤꯕꯗꯨ ꯑꯃꯅ ꯀꯔꯤ ꯇꯧꯔꯤꯕꯅꯣ, ꯃꯁꯥ ꯇꯨꯡ ꯑꯣꯟꯗꯨꯅ ꯐꯝꯂꯒ ꯐꯣꯟꯗꯨ ꯀꯟꯅ ꯃꯦꯠꯂꯤ꯫ "ꯁꯅꯥ, ꯁꯤ ꯄꯦꯀꯤꯡ ꯑꯝꯇ ꯇꯧꯕꯤꯔꯣ꯫ ꯑꯩ ꯄꯩꯁꯥꯁꯦ ꯑꯝꯇ ꯄꯥꯒꯦ ꯃꯣꯏꯒꯤꯁꯦ꯫" ꯍꯦꯟꯁꯅꯥ ꯐꯣꯟꯗꯨ ꯄꯣꯀꯦꯠꯇ ꯐꯠ ꯍꯥꯞꯆꯤꯟꯈ꯭ꯔꯒ ꯃꯃꯥꯏ ꯐꯠ ꯂꯩꯊꯣꯔꯛꯏ꯫ ꯑꯗꯨꯕꯨ ꯃꯥꯒꯤ ꯃꯅꯥꯛ ꯏꯅꯛ ꯅꯛꯅ ꯂꯩꯔꯝꯂꯤꯕ ꯑꯅꯤꯗꯨ ꯎꯕꯗ ꯈꯪꯄ꯭ꯔꯦꯛ ꯈꯪꯏ꯫ ꯂꯥꯏꯕꯛ ꯐꯕ ꯍꯥꯏꯒꯗ꯭ꯔꯥ, ꯁꯥꯌꯣꯟꯕꯗꯤ ꯃꯃꯥꯏ ꯍꯥꯏꯐꯦꯠ ꯂꯩꯊꯣꯛꯇꯨꯅ ꯐꯣꯟꯗ ꯋꯥꯔꯤ ꯁꯥꯟꯅꯔꯤ꯫ ꯊꯥꯖꯗꯤ ꯄꯤꯁꯨꯝ ꯁꯨꯛꯂꯞ ꯍꯦꯛ ꯌꯦꯡꯗꯨꯅ ꯂꯩꯈ꯭ꯔꯦ꯫ ꯍꯦꯟꯁꯅꯥ ꯇꯍꯥ ꯇꯍꯥ ꯃꯃꯥꯏꯗꯨ ꯐꯠ ꯑꯃꯨꯛ ꯂꯩꯁꯤꯜꯂꯛꯏ, ꯑꯗꯨꯒ ꯃꯃꯤꯠꯇꯨ ꯆꯦꯠꯅ ꯎꯏꯁꯤꯟꯗꯨꯅ ꯈꯥꯡꯏ꯫ "ꯑꯁꯤꯅ ꯀꯗꯥꯏꯗꯒꯤ ꯑꯃꯨꯛ ꯆꯪꯉꯛꯏꯅꯣꯕ? ꯄꯦꯜꯂꯦ ꯑꯩꯗꯤ꯫ ꯀꯃꯥꯏ ꯇꯧꯅꯤ ꯁꯤꯗꯤ?" ꯑꯗꯨꯝꯅ ꯁꯣꯜꯂꯤꯉꯩ ꯁꯥꯌꯣꯟꯕꯁꯨ ꯑꯃꯨꯛ ꯆꯪꯁꯤꯜꯂꯛꯏ꯫ "ꯌꯥꯔꯕꯣ? ꯆꯠꯂꯁꯤꯔ ꯑꯗꯨꯗꯤ?" "ꯍꯣꯏ꯫" ꯊꯥꯖꯗꯤ ꯏꯁꯤꯡ ꯆꯤꯡꯅꯕ ꯑꯃꯗꯤ ꯄꯣꯛꯈ꯭ꯔꯕꯅꯤ, ꯑꯗꯨꯕꯨ ꯐꯖꯅ ꯎꯒꯦ ꯐꯪꯗꯕꯅ ꯍꯦꯟꯅ ꯈꯟꯖꯤꯜꯂꯨꯗ꯭ꯔꯦ꯫ ꯍꯥꯏꯐꯦꯠꯇꯪ ꯌꯦꯡꯂꯝꯂꯒ ꯆꯠꯈ꯭ꯔꯦ꯫ ꯑꯅꯤꯗꯨ ꯆꯠꯈ꯭ꯔꯦ ꯍꯦꯛ ꯈꯪꯕꯒ ꯍꯦꯟꯁꯅꯥ ꯇꯨꯡ ꯑꯣꯟꯗꯨꯅ ꯂꯩꯔꯝꯕꯗꯨ ꯃꯃꯥꯏ ꯈꯖꯤꯛ ꯂꯩꯁꯤꯜꯂꯛꯇꯨꯅ ꯆꯦꯞꯊꯗꯨꯅ ꯌꯦꯡꯂꯛꯄꯅꯤ꯫ ꯑꯗꯨꯕꯨ ꯂꯥꯞꯇꯛ ꯆꯠꯈ꯭ꯔꯕ ꯁꯥꯌꯣꯟꯕꯗꯨ ꯃꯃꯥꯏ ꯐꯠ ꯂꯩꯊꯣꯔꯛꯇꯨꯅ ꯌꯦꯡꯂꯛꯄꯗꯨꯒ ꯍꯦꯛ ꯃꯤꯠ ꯆꯥꯟꯅꯈ꯭ꯔꯦ꯫ ꯑꯗꯨꯗꯒꯤꯗꯤ ꯆꯠꯂꯝꯕꯗꯨ ꯆꯞ ꯂꯦꯞꯈ꯭ꯔꯦ꯫ ꯅꯨꯄꯥꯗꯨ ꯃꯥꯏꯊꯣꯡ ꯁꯨꯛꯅ ꯌꯦꯡꯂꯛꯏ꯫ ꯍꯦꯟꯁꯅꯥ ꯃꯗꯨ ꯎꯕꯗ ꯏꯄꯥ ꯄꯥꯈꯠꯅ ꯐꯝꯂꯝꯕꯗꯒꯤ ꯐꯨꯛ ꯍꯧꯒꯠꯇꯨꯅ ꯃꯐꯝ ꯑꯃꯗ ꯆꯠꯄ ꯁꯥꯈ꯭ꯔꯦ꯫ ꯊꯥꯖꯅ, "ꯀꯩꯗꯧꯔꯒꯦ? ꯂꯥꯛꯑꯣꯗꯅ꯫" ꯁꯥꯌꯣꯟꯕ ꯈꯟꯖꯥꯟꯅꯗꯨꯅ, "ꯑꯩꯕꯨ ꯃꯥꯟꯗꯤ ꯃꯥꯟꯈ꯭ꯔꯦꯗ꯫" "ꯀꯩꯅꯣ ꯃꯥꯜꯂꯤꯕꯣ?" "ꯀꯩꯁꯨ ꯅꯠꯇꯦꯗ, ꯂꯥꯛꯑꯣ ꯊꯣꯛꯑꯁꯤ꯫" ꯁꯣꯝꯗ ꯃꯔꯨꯝ ꯑꯃꯗ ꯌꯦꯡꯗꯨꯅ ꯂꯩꯔꯤꯕꯅꯤ꯫ ꯑꯅꯤꯗꯨ ꯍꯦꯛ ꯊꯣꯛꯈꯤꯕꯒ ꯃꯥ ꯁꯣꯔ ꯑꯃ ꯍꯣꯟꯗꯣꯛꯏ꯫ "ꯑꯁ, ꯋꯥꯏ ꯑꯃ ꯍꯦꯛ ꯁꯪꯉꯤ꯫" ꯃꯥꯒꯤ ꯐꯝꯐꯝ ꯂꯣꯝꯗ ꯂꯥꯛꯇꯨꯅ ꯑꯃꯨꯛ ꯐꯝꯊꯩ꯫ "ꯄ꯭ꯔꯤꯇꯤ꯫" "ꯍꯥꯎ꯫" "ꯀꯩꯗꯧꯔꯒꯦ ꯅꯪꯅ ꯍꯧꯖꯤꯛ ꯍꯧꯒꯠꯂꯒ ꯆꯠꯈ꯭ꯔꯤꯗꯨꯕꯣ?" ꯍꯦꯟꯁꯅꯥ ꯃꯀꯣꯛꯇꯨ ꯇꯞꯅ ꯍꯥꯏꯔꯒ, "ꯀꯩꯁꯨ ꯇꯧꯗꯦꯗ꯫" "ꯑꯗꯣ ꯅꯪꯅ ꯅꯣꯡꯃꯗ ꯊꯕꯛ ꯑꯅꯤ ꯄꯥꯏꯔꯤꯗꯨꯕꯨ ꯋꯥꯗ꯭ꯔꯃꯤ? ꯑꯩꯗꯤ ꯁꯤꯒꯤ ꯊꯕꯛ ꯑꯃ ꯇꯧꯕꯁꯤ ꯐꯥꯎꯅꯦ, ꯂꯣꯏꯔꯒ ꯌꯨꯝꯗ ꯍꯟꯕꯗ ꯐꯠꯇ꯭ꯔꯥꯛꯅꯤ ꯇꯥꯔꯤꯁꯦ꯫ ꯅꯪꯗꯤ ꯉꯝꯕꯨ ꯉꯝꯃꯤꯅꯦ ꯐꯖꯅ꯫" ꯃꯥꯏꯊꯣꯡꯗ ꯑꯁꯦꯝꯕ ꯃꯤꯅꯣꯛ ꯅꯣꯛꯄ ꯍꯩꯕꯤꯅꯤ꯫ ꯍꯛꯆꯥꯡ ꯄꯨꯝꯕ ꯁꯣꯟꯊꯔꯕꯁꯨ ꯄꯨꯛꯅꯤꯡꯒꯤ ꯊꯧꯅꯥ ꯑꯗꯨꯅ ꯋꯥꯗ ꯁꯥꯕꯁꯨ ꯍꯩꯕꯅꯤ꯫ "ꯋꯥꯔꯦ ꯍꯥꯏꯗꯅ ꯂꯩꯊꯣꯛꯄ ꯌꯥꯗ꯭ꯔꯦ, ꯑꯗꯨꯒꯤꯅꯤ꯫ ꯉꯁꯤ ꯍꯌꯦꯡ ꯇꯝꯕ ꯉꯝꯗ꯭ꯔꯕ ꯑꯩꯒꯤ ꯄꯨꯟꯁꯤ ꯈꯣꯡꯆꯠꯅꯤꯗ꯫ ꯃꯁꯤꯗ ꯑꯩꯅ ꯀꯔꯤꯒꯤ ꯑꯋꯥꯕ ꯈꯪꯂꯨꯅꯤ?" ꯄ꯭ꯔꯤꯇꯤ ꯍꯦꯟꯁꯅꯥꯒꯤ ꯃꯔꯨ ꯂꯩꯕ ꯋꯥꯗꯨ ꯇꯥꯕꯗ ꯒ꯭ꯌꯥꯟ ꯃꯝꯃꯤ꯫ "ꯑꯁ, ꯅꯪꯁꯦ ꯀꯃꯥꯏꯅ ꯇꯧꯕꯅꯣ ꯈꯪꯗꯦ꯫ ꯃꯔꯨ ꯂꯩꯕ ꯋꯥ ꯌꯥꯝ ꯉꯥꯡꯉꯤ꯫ ꯑꯗꯨꯝꯅ ꯉꯥꯡꯕ ꯍꯩꯔꯝꯒꯅꯤꯒ ꯊꯥꯖꯗꯦ꯫" "ꯍꯩꯇꯦꯗ, ꯋꯥꯈꯜꯗ ꯐꯥꯎꯔꯛꯄꯗꯣ ꯁꯨꯝ ꯍꯥꯏꯕꯅꯤ꯫ ꯑꯗꯣ ꯑꯩ ꯆꯠꯅꯕ ꯇꯧꯔꯒꯦ, ꯅꯪ ꯂꯩꯍꯧꯈꯣꯀꯣ꯫" "ꯍꯣꯏ, ꯍꯣꯏ, ꯆꯠꯊꯣꯛꯎꯔꯣ꯫" ꯃꯣꯜꯗꯒꯤ ꯊꯣꯔꯛꯂꯦ, ꯑꯗꯨꯒ ꯑꯣꯇꯣ ꯑꯃ ꯐꯥꯔꯒ ꯑꯃꯨꯛ ꯂꯥꯛꯂꯦ꯫ ꯃꯤꯅꯠ 10ꯃꯨꯛꯀꯤ ꯃꯇꯨꯡ ꯀꯦꯐꯦ ꯑꯃꯒꯤ ꯃꯃꯥꯡꯗ ꯒꯥꯔꯤꯗꯨ ꯈꯥꯝꯍꯜꯂꯒ ꯁꯣꯞꯇꯨꯗ ꯆꯪꯁꯤꯜꯂꯛꯏ꯫ ꯋꯥꯁꯔꯨꯝ ꯆꯪꯗꯨꯅ ꯁꯦꯠꯂꯛꯄ ꯐꯤꯖꯣꯜꯗꯨ ꯍꯣꯡꯗꯣꯛꯂꯒ ꯀꯦꯐꯦꯗꯨꯒꯤ ꯇꯣꯉꯥꯟꯕ ꯌꯨꯅꯤꯐꯣꯔꯝꯗꯨ ꯑꯃꯨꯛ ꯁꯦꯠꯆꯤꯜꯂꯤ꯫ ꯂꯣꯏꯔꯒ ꯊꯣꯔꯛꯄꯅꯤ꯫ ꯇꯥꯟ ꯆꯥꯅꯕ ꯍꯥꯏꯒꯗ꯭ꯔꯥ, ꯀꯁꯇꯃꯔ ꯑꯅꯤꯁꯨ ꯐꯝꯗꯨꯅ ꯂꯩꯔꯝꯃꯤ꯫ ꯌꯨꯝꯗ ꯇꯧꯕ ꯃꯁꯥꯒꯤ ꯂꯝꯆꯠꯇꯨ ꯇꯣꯉꯥꯟꯅ ꯊꯝꯈ꯭ꯔꯒ ꯀꯁꯇꯃꯔ ꯑꯃꯗ ꯎꯠꯐꯝ ꯊꯣꯛꯄ ꯃꯦꯅꯔꯁ ꯎꯠꯇꯨꯅ ꯏꯪꯅ ꯃꯦꯡꯅ ꯍꯥꯏꯔꯛꯏ, "ꯃꯦꯝ, ꯀꯔꯤ ꯑꯣꯔꯗꯔ ꯇꯧꯕꯤꯗꯣꯏꯅꯣ?" "ꯀꯣꯐꯤ ꯍꯥꯟꯅ ꯄꯨꯕꯤꯔꯛꯑꯣ꯫" ꯄꯤꯔꯛꯑꯣ ꯍꯥꯏꯕ ꯑꯣꯔꯗꯔꯁꯤꯡꯗꯨ ꯄꯤꯅꯕ ꯍꯣꯠꯅꯩ꯫ ꯃꯤ ꯂꯠꯄ ꯃꯇꯝꯁꯨ ꯑꯣꯏꯕꯅ ꯀꯁꯇꯃꯔ ꯑꯇꯣꯞꯄꯗꯤ ꯄꯥꯛꯅ ꯆꯪꯅꯔꯛꯇ꯭ꯔꯤ꯫ ꯑꯗꯨꯅ ꯃꯥꯁꯨ ꯃꯆꯤ ꯑꯃꯗ ꯆꯪꯁꯤꯟꯗꯨꯅ ꯂꯦꯞꯇꯨꯅ ꯂꯩ꯫ ꯃꯥꯒꯤ ꯃꯥꯡ ꯑꯣꯏꯔꯞ ꯈꯖꯤꯛ ꯂꯥꯞꯇꯛꯅ ꯐꯝꯂꯤꯕ ꯃꯁꯛ ꯃꯇꯧ ꯍꯦꯟꯕꯤ ꯃꯆꯨꯝ ꯇꯥꯅ ꯀꯦꯕꯤ ꯅꯨꯄꯤ ꯑꯅꯤꯗꯨꯅ ꯁꯥꯟꯅꯔꯛꯄ ꯋꯥꯔꯤꯗꯨ ꯐꯖꯅ ꯇꯥꯗ꯭ꯔꯕꯁꯨ ꯋꯥꯎꯔꯤ ꯋꯥꯎꯔꯤ ꯍꯥꯏꯐꯦꯠꯇꯤ ꯇꯥꯔꯛꯏ꯫ "ꯅꯪꯒꯤ ꯅꯨꯄꯥ ꯃꯌꯥꯝꯁꯤꯅꯤ ꯏꯕꯦꯝꯃ, ꯀꯣꯛꯀ ꯉꯥꯎꯏꯀꯣ ꯑꯩ꯫ ꯅꯪꯒ ꯇꯤꯟꯅ ꯂꯣꯏꯅꯔꯨꯕ ꯑꯩ ꯃꯊꯥ ꯁꯥꯔꯦ ꯑꯩ ꯑꯣꯏꯅ꯫ ꯉꯥꯏꯍꯥꯛ ꯂꯩꯇꯦ, ꯕ꯭ꯂꯣꯛ ꯍꯥꯡꯉꯨ ꯍꯥꯏꯕꯤꯌꯨ ꯍꯥꯏꯗꯅ ꯇꯧꯔꯛꯂꯤꯕ ꯀꯣꯜ ꯃꯌꯥꯝꯁꯤꯅ꯫" ꯅꯨꯄꯤꯗꯨꯅ ꯍꯥꯏꯔꯤ ꯋꯥꯗꯨ ꯊꯋꯥꯏ ꯏꯁꯥ ꯁꯥꯗꯕꯒꯤ ꯃꯇꯧ ꯑꯃꯗ ꯅꯨꯄꯤ ꯑꯃꯗꯨꯅ ꯐꯠ ꯈꯨꯝꯂꯛꯏ꯫ "ꯖꯁ ꯑꯩꯒꯤ ꯍꯦꯜꯞ ꯃꯆꯥ ꯑꯃ ꯄꯥꯡꯕꯅꯤ ꯍꯥꯏꯅ ꯈꯟꯗꯣꯛ ꯀꯩꯗꯧꯔꯒꯦ? ꯑꯗꯨꯕꯨ ꯋꯥ ꯑꯣꯏꯅ ꯍꯦꯛ ꯉꯥꯡꯉꯤ꯫" ꯊꯧ ꯏꯁꯥ ꯁꯥꯗꯕ ꯅꯨꯄꯤꯗꯨꯒꯤ ꯄꯥꯎꯈꯨꯝꯁꯤ ꯇꯥꯕꯗ ꯄꯦꯟꯗ꯭ꯔ ꯃꯥꯜꯂꯦ꯫ ꯃꯃꯤꯠꯇꯨ ꯃꯊꯛꯇ ꯑꯣꯟꯈꯠꯇꯨꯅ ꯈꯣꯟꯖꯦꯜ ꯏꯀꯟ ꯀꯟꯗꯕꯤ ꯁꯣꯜꯂꯛꯏ꯫ "Oh God, Liya, what's wrong with you? ꯑꯩ ꯇꯥꯗ ꯋꯥꯁꯤꯜꯂꯦꯀꯣ ꯁꯨꯝꯕꯗꯩꯗꯤ꯫ ꯑꯁ, ꯌꯥꯔꯦ, ꯀꯩꯗꯧꯔꯒꯦ ꯅꯪꯁꯤꯗꯤꯕ?" ꯍꯦꯟꯁꯅꯥ ꯈꯣꯟꯖꯦꯜ ꯑꯃ ꯍꯥꯟꯅ ꯇꯥꯈ꯭ꯔꯒꯨꯝ ꯇꯧꯕꯗꯨꯗ ꯄꯤꯁꯨꯝ ꯁꯨꯛꯂꯛꯏ꯫ ꯃꯉꯛ ꯍꯥꯏꯐꯦꯠ ꯆꯦꯞꯊꯗꯨꯅ ꯁꯛꯇꯝꯗꯨ ꯌꯦꯡꯅꯕ ꯍꯣꯠꯅꯔꯛꯏ, ꯑꯗꯨꯕꯨ ꯉꯛꯈ꯭ꯔꯦ꯫ ꯁꯦꯠꯂꯤ ꯆꯥꯔꯤꯕ ꯇꯧꯔꯤꯕ ꯁ꯭ꯇꯥꯏꯜꯗꯨꯅꯁꯨ ꯈꯪꯕ ꯉꯝꯂꯨꯗꯕꯅꯤ꯫ ꯀꯔꯤ ꯋꯥꯈꯜ ꯈꯜꯂꯛꯄꯅꯣ? ꯆꯤꯟꯕꯥꯜ ꯊꯣꯛꯅ ꯍꯦꯛ ꯀꯧꯅꯤꯡꯂꯛꯏ꯫ ꯃꯈꯣꯡꯗꯨ ꯇꯞꯅ ꯇꯞꯅ ꯊꯥꯡꯗꯨꯅ ꯆꯪꯁꯤꯜꯂꯛꯏ꯫ ꯑꯗꯨꯕꯨ ꯌꯧꯔꯝꯗꯥꯏ ꯈꯖꯤꯛ ꯉꯥꯏꯔꯀꯥꯟꯗꯨꯗ ꯅꯥꯀꯜ ꯑꯃꯗꯒꯤ ꯂꯥꯛꯄ ꯅꯨꯄꯥ ꯑꯗꯨꯒ ꯍꯥꯟꯅ ꯃꯥꯌꯣꯛꯅꯈ꯭ꯔꯦ꯫ ꯈꯣꯡꯄꯥꯝ ꯆꯥꯍꯧꯗ ꯇꯦꯕꯜꯗꯨꯗ ꯑꯣꯏꯅ ꯋꯥꯏꯁꯤꯜꯂꯤ꯫ ꯀꯞꯇꯨꯗ ꯌꯥꯎꯔꯝꯕ ꯀꯣꯐꯤ ꯄꯨꯂꯞꯇꯨ ꯂꯤꯌꯥꯒꯤ ꯐꯖꯔꯕ ꯐꯤꯖꯣꯜꯗꯨꯗ ꯂꯣꯏꯅ ꯍꯩꯖꯤꯟꯈ꯭ꯔꯦ꯫ "Oh my God, what the hell!" ꯈꯪꯕꯣꯏ ꯀꯔꯤ ꯑꯣꯏ ꯄꯨꯛ ꯍꯧꯒꯠꯇꯨꯅ ꯂꯥꯎꯔꯛꯄꯅꯤ꯫ ꯂꯩꯔꯝꯂꯤꯕꯁꯤꯡꯗꯨ ꯃꯍꯩ ꯃꯍꯩ ꯌꯦꯡꯅꯔꯛꯏ꯫ ꯂꯤꯌꯥ ꯃꯃꯥꯏ ꯅꯣꯟꯊ ꯂꯦꯞꯂꯤꯕ ꯍꯦꯟꯁꯅꯥꯗ ꯁꯥꯎꯅ ꯌꯦꯡꯗꯨꯅ, "ꯅꯃꯤꯠꯇꯨ ꯀꯥꯏꯗ ꯌꯦꯡꯂꯒ ꯆꯠꯀꯦ, ꯍꯥ? ꯁꯔꯚꯤꯁ ꯇꯧꯕꯗꯕꯨ ꯅꯃꯥꯏꯗꯨ ꯊꯛꯄ, ꯅꯟꯁꯦꯟꯁ! ꯁꯤꯒꯨꯝ ꯐꯤꯖꯣꯜ ꯁꯦꯠꯄ ꯐꯪꯗꯕꯒꯤ ꯀꯜꯂꯛꯇꯅ ꯇꯧꯒꯦ ꯌꯥꯝ ꯇꯧꯔꯤꯔꯣ ꯅꯪꯒꯤꯁꯦ?" ꯉꯥꯡꯊꯣꯔꯛꯂꯤ ꯋꯥꯗꯨ ꯑꯗꯨ ꯀꯟꯈ꯭ꯔꯦ꯫ ꯍꯦꯟꯁꯅꯥ ꯃꯥꯅ ꯈꯜꯂꯨꯕ ꯄꯨꯝꯕꯗꯨꯒꯤ ꯇꯥꯏꯑꯣꯟꯅꯕꯗꯨ ꯑꯣꯏꯈ꯭ꯔꯦ꯫ ꯃꯌꯥꯝ ꯃꯥꯡꯗꯨꯗꯁꯨ ꯏꯀꯥꯏꯕꯅ ꯃꯃꯥꯏ ꯐꯥꯎꯕ ꯅꯣꯟꯈꯠꯄ ꯉꯝꯗ꯭ꯔꯦ ꯃꯥ꯫ ꯃꯈꯨꯠ ꯈꯨꯇꯨꯝ ꯆꯦꯠꯅ ꯇꯥꯁꯤꯟꯗꯨꯅ ꯈꯥꯡꯉꯤ꯫ "ꯂꯤꯌꯥ, ꯌꯥꯔꯁꯤ꯫ ꯃꯤꯁꯨ ꯁꯣꯏꯕꯗꯒꯤ ꯇꯧꯕ ꯑꯣꯏꯔꯝꯅꯤ꯫ ꯋꯥꯁꯔꯨꯝꯗ ꯍꯥꯟꯅ ꯑꯃꯨꯛꯇ ꯆꯪꯉꯨꯁꯤ ꯂꯥꯛꯑꯣ꯫ ꯅꯪꯒꯤ ꯗ꯭ꯔꯦꯁꯇꯣ ꯌꯦꯡꯕ ꯅꯨꯡꯉꯥꯏꯇ꯭ꯔꯦ꯫" ꯃꯦꯅꯦꯖꯔꯁꯨ ꯂꯥꯛꯇꯨꯅ ꯍꯪꯂꯔꯦ꯫ ꯍꯦꯟꯁꯅꯥꯗꯤ ꯃꯃꯥꯏ ꯃꯃꯤꯠ ꯉꯥꯡꯁꯪ ꯉꯥꯡꯅ ꯂꯦꯞꯇꯨꯅ ꯂꯩ꯫ ꯁꯣꯔꯤ ꯍꯥꯏꯕ ꯋꯥꯍꯩꯁꯤꯗꯒꯤ ꯃꯥ ꯍꯦꯟꯈꯤꯗ꯭ꯔꯦ꯫ ꯂꯤꯌꯥꯁꯨ ꯃꯥꯒꯤ ꯊꯣꯛꯄ ꯃꯁꯤꯟ ꯊꯤꯕꯋꯣ ꯀꯩꯋꯣ ꯈꯔ ꯉꯥꯡꯂꯝꯂꯒ ꯊꯣꯛꯈ꯭ꯔꯦ꯫ ꯍꯛꯆꯥꯡꯗ ꯈꯨꯠꯅ ꯈꯣꯡꯅ ꯆꯩꯐꯝ ꯅꯥꯏꯅ ꯍꯟꯖꯤꯟ ꯍꯟꯖꯤꯟ ꯐꯨꯕꯒꯤ ꯆꯩꯅꯥꯒ ꯆꯤꯟꯅ ꯊꯣꯛꯅ ꯈꯣꯟꯖꯦꯜ ꯀꯜꯂꯕꯁꯨ ꯀꯟꯗ꯭ꯔꯕꯁꯨ ꯉꯥꯡꯂꯛꯄ ꯋꯥꯍꯩ ꯑꯃꯒꯤ ꯑꯀꯟꯕ ꯆꯩꯅꯥꯒꯗꯤ ꯍꯛꯆꯥꯡ ꯋꯥꯈꯜ ꯊꯃꯣꯏ ꯄꯨꯝꯅꯃꯛꯇ ꯆꯩꯅꯥ ꯄꯤꯕꯗꯤ ꯋꯥꯍꯩ ꯃꯥꯅ ꯍꯦꯟꯕꯅꯤ꯫ ꯍꯦꯟꯁꯅꯥ ꯃꯤꯠꯂꯨ ꯑꯅꯤꯗꯨꯗꯒꯤ ꯄꯤ ꯃꯔꯤ ꯈꯔ ꯇꯨꯞ ꯇꯨꯞ ꯆꯦꯟꯊꯔꯛꯏ꯫ ꯃꯌꯥꯗꯨ ꯀꯟꯅ ꯆꯤꯛꯁꯤꯟꯗꯨꯅ ꯃꯥ ꯈꯥꯡꯅꯕ ꯍꯣꯠꯅꯩ, ꯑꯗꯨꯕꯨ ꯉꯝꯗꯦ꯫ "ꯀꯥꯏꯗꯦꯗ, ꯑꯩ ꯋꯥꯔꯧꯗꯦ꯫ ꯑꯩꯅ ꯁꯣꯏꯕꯅꯤ꯫ ꯑꯩꯅ ꯄꯨꯝꯅꯃꯛ ꯂꯥꯟꯕꯅꯤ꯫"